ꯁꯤ ꯂꯣꯏꯅ ꯑꯣꯁꯇ꯭ꯔꯦꯂꯤꯌꯥ, ꯃꯗꯨꯗꯩꯗꯤ ꯃꯄꯥꯟꯗꯒꯤ ꯂꯥꯛꯏꯕꯅꯤ꯫ ꯁꯤ ꯑꯩꯈꯣꯏ ꯁ꯭ꯇꯣꯔꯅꯤ, ꯃꯦꯟ ꯑꯩꯈꯣꯏꯒꯤ꯫ ꯁꯤ ꯂꯣꯏꯅ ꯑꯣꯁꯇ꯭ꯔꯦꯂꯤꯌꯥ, ꯃꯗꯨꯗꯩꯗꯤ ꯃꯄꯥꯟꯗꯒꯤ ꯂꯥꯛꯏꯕꯅꯤ꯫ ꯁꯤ ꯑꯩꯈꯣꯏ ꯁ꯭ꯇꯣꯔꯅꯤ, ꯃꯦꯟ ꯑꯩꯈꯣꯏꯒꯤ꯫ ꯁꯤ ꯂꯣꯏꯅ ꯄ꯭ꯂꯥꯏꯋꯨꯠ ꯉꯥꯛꯇꯅꯤ꯫ ꯑꯁꯂꯥꯃꯨ ꯑꯂꯥꯏꯀꯨꯝ ꯕ꯭ꯔꯣ ꯃꯌꯥꯝ, ꯑꯅꯧꯕ ꯚꯤꯗꯤꯑꯣ ꯑꯃ ꯄꯨꯔꯒ ꯂꯥꯛꯆꯔꯤ꯫ ꯁꯥꯎꯗꯤ ꯑꯔꯕ, ꯗꯝꯃꯥꯝ, ꯑꯜ ꯈꯣꯕꯔ ꯑꯃꯁꯨꯡ ꯃꯤꯅꯥ, ꯁꯤ ꯂꯣꯏꯅ ꯁꯃꯟꯗꯔ ꯑꯣꯏꯔꯝꯃꯤꯕꯅꯤ ꯕ꯭ꯔꯣ ꯃꯌꯥꯝ꯫ ꯁꯤ ꯃꯥꯏꯀꯩ ꯃꯔꯤꯁꯤ ꯂꯣꯏꯅ ꯁꯃꯟꯗꯔ ꯍꯥꯏꯕꯗꯨꯕꯨ ꯏꯄꯥꯛ ꯏꯆꯥꯎ ꯑꯣꯏꯗꯅ ꯃꯔꯥꯡ ꯀꯥꯏꯅ ꯂꯩꯔꯝꯃꯤꯕꯅꯤ꯫ ꯑꯗꯨꯕꯨ ꯃꯈꯣꯏꯅ ꯉꯝꯕꯁꯤꯗꯤ ꯀꯌꯥꯝ ꯉꯝꯃꯤ ꯍꯥꯏꯕꯕꯨ, ꯑꯁꯤ ꯄꯨꯝꯅꯃꯛꯁꯤ ꯂꯣꯏꯅ ꯂꯩꯕꯥꯛꯅ, ꯂꯩꯉꯣꯏꯅ ꯁꯤ ꯂꯣꯏꯅ ꯐꯨꯟꯖꯜꯍꯜꯂꯒ ꯀꯣꯔꯅꯤꯁ ꯑꯃꯁꯨꯡ ꯄꯥꯔꯛ ꯑꯃꯁꯨꯡ ꯀꯣꯏꯐꯝ ꯁꯥꯜꯐꯝ ꯑꯗꯨꯗꯒꯤ ꯕꯤꯜꯗꯤꯡ ꯑꯃ ꯑꯃꯁꯤ ꯂꯣꯏꯅ ꯁꯦꯝꯈ꯭ꯔꯤꯕꯅꯤ꯫ ꯄꯩꯁꯥꯅ ꯉꯝꯕꯁꯦ ꯌꯦꯡꯉꯨ ꯕ꯭ꯔꯣ ꯃꯌꯥꯝ꯫ ꯁꯤ ꯌꯥꯝꯅ ꯁꯥꯡꯈ꯭ꯔꯕ ꯀꯣꯔꯅꯤꯁꯅꯤ꯫ ꯑꯗꯨꯗꯩ ꯁꯣꯝꯗꯅꯕꯨ ꯄꯨꯔꯥ ꯔꯦꯁꯤꯗꯦꯟꯇꯦꯜ ꯑꯩꯈꯣꯏꯒꯤ ꯍꯣꯇꯦꯜ, ꯑꯗꯨꯗꯩꯗꯤ ꯚꯤꯜꯂꯥ ꯑꯃ ꯑꯃꯁꯤ ꯂꯣꯏꯅ ꯂꯩꯈ꯭ꯔꯕꯅꯤ꯫ ꯑꯗꯨꯗ ꯁꯣꯝꯗꯅꯕꯨ ꯀꯣꯏꯐꯝ ꯁꯥꯜꯐꯝ ꯌꯥꯝꯅ ꯆꯥꯎꯅ, ꯑꯗꯨꯗꯩ ꯑꯗꯨꯒ ꯂꯣꯀꯦꯗ ꯁꯃꯟꯗꯔ, ꯏꯁꯤꯡ ꯌꯥꯝꯅ ꯆꯥꯎꯅ ꯃꯃꯥꯡꯗꯁꯨ ꯎꯍꯜꯂꯛꯀꯦ꯫ ꯃꯈꯣꯏꯅ ꯁꯦꯝꯗꯣꯛꯈ꯭ꯔꯤꯁꯦ ꯀꯗꯥꯏ ꯌꯧꯅꯅꯣ ꯍꯥꯏꯕꯁꯦ ꯌꯦꯡꯉꯨ ꯕ꯭ꯔꯣ ꯃꯌꯥꯝ꯫ ꯁꯤ ꯂꯣꯏꯅ ꯁꯃꯟꯗꯔꯅꯤꯀꯣ꯫ ꯌꯦꯡꯉꯨ, ꯁꯤ ꯌꯦꯡꯉꯨ, ꯕꯥꯏꯛ ꯂꯥꯡ ꯌꯦꯡꯉꯨ, ꯊꯥꯡꯖꯜꯂꯒ ꯌꯦꯡꯉꯨ, ꯃꯥꯏ ꯃꯥꯏ ꯀꯣꯏꯅꯗꯅ ꯌꯦꯡꯉꯨ, ꯁꯥꯟꯅꯗꯅ ꯇꯧꯅꯈ꯭ꯔꯤꯁꯦ ꯌꯦꯡꯉꯨ꯫ ꯁꯤ ꯕꯥꯏꯛꯅ ꯌꯦꯡꯉꯨꯗꯅ ꯁꯤ ꯀꯣꯏꯕ ꯂꯥꯛꯏꯕꯅꯤ, ꯂꯣꯏꯅ ꯁꯤꯗ ꯐꯝꯅꯒꯗꯧꯔꯤꯕꯅꯤ꯫ ꯑꯗ ꯄꯨꯔꯥ ꯁꯃꯟꯗꯔꯅꯤ, ꯁꯣꯝꯗ ꯄꯨꯔꯥ ꯏꯄꯥꯛ ꯏꯆꯥꯎꯅꯤ꯫ ꯃꯥꯗ꯭ꯔꯩꯗꯤ ꯑꯥꯗꯅꯕꯨ ꯃꯤꯅꯥ ꯄꯣꯔꯠ ꯂꯩꯔꯦꯀꯣ꯫ ꯁꯤ ꯌꯦꯡꯉꯨ, ꯈꯣꯏꯁꯨ ꯊꯥꯛꯅꯔꯤ ꯁꯣꯝꯗ꯫ ꯁꯤ ꯅꯧꯅ ꯁꯦꯝꯗꯣꯛꯈ꯭ꯔꯤꯕꯅꯤ, ꯐꯥꯎꯔꯝꯗꯥꯕ ꯍꯥꯟꯅꯅꯦ꯫ ꯁꯤ ꯍꯧꯖꯤꯛ ꯍꯟꯗꯛ ꯑꯩꯅ ꯂꯥꯛꯄꯁꯤꯗ ꯁꯤ ꯐꯥꯎꯈꯤꯔꯝꯃꯦ, ꯕꯟ ꯇꯧꯗꯅ ꯊꯝꯂꯝꯃꯤ ꯃꯈꯣꯏ꯫ ꯑꯗ ꯍꯧꯖꯤꯛꯇꯤ ꯄꯨꯔꯥ ꯐꯥꯎꯔꯦ, ꯑꯥꯔ ꯄꯥꯔ ꯑꯣꯏꯔꯕ ꯄꯨꯔꯥ꯫ ꯁꯤꯗꯒꯤ ꯃꯤꯅꯥ ꯄꯣꯔꯠ ꯑꯃ ꯑꯃ ꯂꯣꯏꯅ ꯆꯠꯄ ꯌꯥꯈ꯭ꯔꯦ, ꯂꯝꯕꯤꯁꯦ ꯐꯥꯎꯍꯜꯈ꯭ꯔꯦ꯫ ꯑꯗꯨꯕꯨ ꯆꯨꯝꯇ꯭ꯔꯤꯡ ꯆꯨꯝꯅꯗꯤ ꯐꯥꯎꯗ꯭ꯔꯤꯀꯣ, ꯈꯖꯤꯛꯇꯪ ꯂꯩꯈꯠꯂꯦꯒ ꯐꯥꯎꯍꯜꯂꯤꯕꯅꯤ ꯃꯈꯣꯏꯅ ꯐꯥꯎꯍꯜꯂꯤꯁꯦ꯫ ꯌꯦꯡꯉꯨ, ꯁꯤ ꯅꯧꯅ ꯁꯦꯝꯗꯣꯛꯈ꯭ꯔꯤꯕꯅꯤ꯫ ꯁꯣꯝꯗꯁꯨ ꯆꯥꯎꯅ ꯄꯥꯔꯛ ꯑꯃ ꯁꯦꯝꯃꯤ꯫ ꯌꯥꯝ ꯁꯥꯊꯤꯅ ꯆꯥꯎꯅ꯫ ꯁꯣꯝꯗꯁꯨ ꯁꯤ ꯁꯃꯟꯗꯔ ꯑꯃ ꯊꯝꯂꯝꯃꯦ ꯍꯥꯏꯕ, ꯀꯛꯂꯦꯒꯅꯦ꯫ ꯁꯤ ꯄꯥꯔꯛ ꯆꯥꯎꯅ ꯁꯦꯝꯒꯗꯧꯔꯤꯃꯤ ꯁꯣꯝꯒꯤꯁꯦ꯫ ꯑꯗꯨꯗꯩ ꯁꯣꯝꯗꯅꯕꯨ ꯁꯃꯟꯗꯔ ꯂꯩꯔꯤꯕꯩ ꯂꯩꯔꯤꯕꯅꯤ꯫ ꯁ꯭ꯋꯥꯏꯁꯤꯗ ꯌꯥꯝ ꯁꯥꯊꯤꯅ ꯃꯤꯁꯤ ꯇꯤꯜꯂꯕ ꯇꯥꯔꯦ ꯑꯩ ꯋꯥꯈꯜꯗ꯫ ꯁꯤꯗ ꯕꯟ ꯇꯧꯈꯤꯔꯝꯂꯦ꯫ ꯕꯟ ꯇꯧꯕ ꯅꯠꯇꯦ, ꯁꯤꯗꯒꯤ ꯍꯥꯏꯒꯠꯂꯤꯕꯅꯤ꯫ ꯁꯤ ꯏꯆꯨꯝ ꯆꯨꯝꯕꯤꯁꯤ ꯃꯤꯅꯥꯗ ꯐꯥꯎꯔꯨꯗꯧꯔꯤꯕꯅꯦꯕ꯫ ꯁꯦꯝꯃꯦ ꯍꯥꯏꯕ, ꯎꯔꯦꯗꯅ ꯂꯝꯕꯤ ꯍꯥꯏ꯫ ꯂꯝꯕꯤ ꯍꯥꯏ ꯁꯦꯝꯃꯦ ꯍꯥꯏꯕ, ꯑꯣꯄꯦꯟ ꯇꯧꯗ꯭ꯔꯦ ꯍꯥꯏꯕꯅꯦ ꯐꯥꯎꯈꯤꯅꯕ꯫ ꯑꯗꯨꯅ ꯁꯣꯝꯗꯒꯤ ꯊꯧꯒꯠꯂꯒ ꯐꯥꯎꯍꯜꯂꯤꯕꯅꯤ ꯂꯝꯕꯤꯁꯦ꯫ ꯁꯣꯝꯗꯁꯨ ꯄꯥꯔꯛ ꯑꯆꯧ ꯑꯆꯧꯕ ꯁꯦꯝꯃꯤ, ꯑꯦꯛꯗꯝ ꯂꯝ꯫ ꯁꯤ ꯏꯁꯤꯡ ꯉꯥꯛꯇꯅꯤ ꯃꯃꯥꯡꯗ, ꯁꯤ ꯂꯣꯏ ꯁꯃꯟꯗꯔꯅꯤ꯫ ꯂꯣꯏꯅ ꯏꯁꯤꯡꯅꯤ, ꯁꯤ ꯂꯣꯏꯅ ꯂꯩꯕꯥꯛ ꯍꯥꯞꯆꯜꯂꯦꯒ, ꯁꯤ ꯂꯣꯏꯅ ꯍꯧꯖꯤꯛ ꯁꯤꯗ ꯚꯤꯜꯂꯥ ꯑꯃ ꯑꯃ, ꯌꯨꯝ ꯀꯩ ꯚꯥꯔꯥ ꯇꯨꯔꯥ ꯂꯣꯏꯅ ꯂꯥꯛꯑꯅꯤꯝꯅꯤ꯫ ꯍꯣꯇꯦꯜ ꯐꯥꯇꯦꯜ ꯑꯃ ꯑꯃ, A two Z ꯁꯤꯒꯤ ꯀꯩꯅꯣꯝꯁꯤꯗ꯫ ꯑꯍꯥꯟꯕꯗꯅꯕꯨ ꯃꯈꯣꯏꯒꯤ ꯀꯣꯛꯁꯦ ꯌꯦꯡꯉꯨ, ꯑꯍꯝ ꯃꯃꯥꯡ ꯑꯍꯣꯝꯗ, ꯁꯤꯒꯤ ꯎꯔꯤꯕ ꯃꯃꯥꯡ ꯑꯍꯣꯝꯗ ꯌꯨꯝ ꯄꯔꯦꯡ ꯄꯔꯦꯡ ꯂꯩꯔꯤꯕ ꯍꯥꯏ, ꯑꯩ ꯁꯃꯟꯗꯔ ꯃꯌꯥ ꯑꯣꯏꯔꯝꯃꯦꯕ꯫ ꯑꯗ ꯁꯃꯟꯗꯔ ꯃꯌꯥꯅꯤꯅ ꯃꯥꯏ ꯃꯥꯒꯤ ꯌꯨꯝ ꯃꯈꯩꯗꯨ ꯁꯃꯟꯗꯔ ꯚ꯭ꯌꯨꯗꯨꯒꯤꯗꯃꯛꯇ ꯇꯥꯡꯅ ꯇꯥꯡꯅ ꯂꯧꯁꯤꯜꯂꯦ꯫ ꯑꯗꯩ ꯆꯍꯤ 3-4 ꯃꯇꯨꯡꯗ ꯑꯃꯨꯛꯀ ꯁꯔꯀꯥꯔꯅ ꯁꯤ ꯃꯈꯣꯏꯒꯤ ꯅꯤꯡꯊꯧꯅ ꯁꯤ ꯑꯃꯨꯛꯀ ꯊꯣꯟꯗꯣꯔꯛꯏꯕꯅꯦ ꯂꯩꯕꯥꯛꯁꯦ꯫ ꯈꯪꯉꯤꯕ꯭ꯔꯥꯅꯦ? ꯁꯤꯗ ꯑꯃꯨꯛꯀ ꯌꯨꯝ ꯁꯥꯔꯅꯤ, ꯌꯣꯜꯂꯅꯤ ꯇꯥꯡꯅ꯫ ꯑꯗ ꯑꯃꯨꯛꯀ ꯂꯣꯏꯅ ꯕꯤꯖꯤꯅꯦꯁꯅꯤ ꯕ꯭ꯔꯣ ꯃꯌꯥꯝ꯫ ꯃꯤꯅꯥꯁꯦ ꯌꯥꯝꯅ ꯐꯖꯔꯝꯂꯦ꯫ ꯃꯤꯅꯥꯔꯣꯝꯗ ꯉꯁꯤ ꯄꯣꯠ ꯆꯩ ꯈꯔ ꯂꯧꯒꯦ ꯍꯥꯏꯅ ꯂꯥꯛꯄ꯫ ꯃꯌꯥꯝ ꯑꯗꯨꯝ ꯌꯦꯡꯃꯤꯟꯅꯁꯤ꯫ ꯃꯤꯅꯥꯔꯣꯝ ꯀꯣꯏꯊꯣꯔꯛꯏꯕꯅꯤꯅ ꯑꯩꯁꯦ꯫ ꯉꯁꯤꯁꯤ ꯚꯤꯗꯤꯑꯣꯁꯨ ꯊꯥꯡꯒꯠꯄ ꯉꯝꯗ꯭ꯔꯦ, ꯀꯔꯤꯝꯇ ꯉꯝꯖꯗ꯭ꯔꯦ, ꯈꯪꯉꯤꯕ꯭ꯔꯥ? Your destination is on the right. ꯁꯣꯝꯗ ꯑꯗꯨꯝ ꯂꯥꯛꯆꯔꯦ ꯀꯣꯏꯒꯦ ꯍꯥꯏꯅ꯫ ꯁꯤ ꯀꯣꯟꯇꯦꯅꯔ ꯃꯌꯥꯝ ꯂꯩꯔꯤꯁꯦ ꯌꯦꯡꯉꯨ ꯃꯌꯥꯝ꯫ ꯁꯤ ꯀꯣꯟꯇꯦꯅꯔ ꯑꯃ ꯑꯃꯅꯤ꯫ ꯁꯣꯝꯗ ꯑꯗꯨꯝ ꯊꯣꯛꯈ꯭ꯔꯒꯦ꯫ ꯀꯝꯄꯅꯤꯗ ꯂꯥꯛꯂꯝꯕꯅꯤꯗ, ꯈꯖꯨꯔ ꯈꯔ ꯂꯧꯒꯦ ꯍꯥꯏꯅ꯫ ꯁꯤ ꯂꯣꯏꯅ ꯀꯣꯟꯇꯦꯅꯔ, ꯀꯣꯟꯇꯦꯅꯔ ꯆꯤꯡꯕ ꯉꯥꯛꯇꯅꯤ ꯑꯩꯈꯣꯏꯒꯤ꯫ ꯃꯦꯆꯤꯟ ꯑꯆꯧ ꯑꯆꯧꯕꯁꯨ ꯂꯩꯍꯧꯔꯦꯍꯦ, ꯇ꯭ꯔꯦꯂꯔ ꯇꯅꯤ ꯁꯤꯗ꯫ ꯇ꯭ꯔꯦꯂꯔ ꯃꯔꯛꯁꯤꯗ ꯒꯥꯔꯤ ꯊꯧꯕꯁꯤꯗꯤ, ꯒꯥꯔꯤ ꯃꯌꯥꯏꯗ ꯃꯄꯥꯒꯤ ꯔꯨꯠꯀꯨꯝꯅ ꯈꯥꯝꯖꯤꯟꯅ ꯊꯝꯃꯤꯁꯦ ꯌꯦꯡꯉꯨ꯫ ꯑꯁꯤꯗ ꯂꯝꯕꯤ ꯕꯟꯅꯤ, ꯁꯣꯝꯗꯩ ꯆꯠꯄ ꯃꯊꯧ ꯇꯥꯔꯅꯤꯅꯦ, ꯗꯣꯁꯥꯅꯤꯅꯦ꯫ ꯌꯦꯡꯉꯨꯁꯦ, ꯀꯣꯟꯇꯦꯅꯔ ꯉꯥꯛꯇꯅꯤ ꯌꯦꯡꯉꯨ ꯕ꯭ꯔꯣ ꯃꯌꯥꯝ꯫ ꯀꯣꯏꯊꯣꯔꯛꯏꯃꯤꯗ ꯑꯗꯨꯝ꯫ ꯁ꯭ꯋꯥꯏꯁꯤꯗ ꯂꯣꯏꯖꯔꯒꯦ ꯀꯣꯟꯇꯦꯅꯔ ꯃꯌꯥꯝꯁꯤꯗ꯫